ꯍꯥꯏ ꯍꯦꯄꯤ ꯆꯩꯔꯥꯎꯕ ꯑꯅꯧꯕ ꯆꯍꯤꯅ ꯂꯥꯛꯄꯁꯤꯗ ꯑꯩꯈꯣꯏ ꯃꯩꯇꯩꯒꯤꯗꯤ ꯏꯪꯅ ꯆꯤꯛꯅ ꯁꯥꯟꯇꯤ ꯂꯩꯅ ꯇꯪꯗꯨ ꯂꯩꯇꯥꯅ ꯍꯤꯡꯕ ꯉꯝꯕ ꯑꯣꯏꯃꯤꯟꯅꯔꯁꯦ ꯃꯌꯥꯝ ꯑꯗꯣ ꯑꯩ ꯉꯁꯤꯗꯤ ꯆꯤꯀꯟ ꯃꯨꯛꯕꯥꯡ ꯇꯧꯔꯛꯀꯦ ꯁꯤꯁꯦ ꯀꯩꯅꯣꯅꯤꯀꯣ ꯀꯥꯡꯁꯣꯏ ꯆꯤꯀꯟ ꯀꯥꯡꯁꯣꯏ ꯊꯣꯡꯕꯅꯦ ꯁꯤꯗ ꯏꯔꯣꯝꯕ ꯈꯔ ꯂꯩꯔꯦ ꯁꯤꯗ ꯀꯥꯡꯈꯧ ꯌꯣꯡꯆꯥꯛ ꯁꯤꯡꯖꯨ ꯑꯗꯨꯗꯤ ꯆꯥꯕ ꯍꯧꯖꯤꯟꯖꯔꯛꯑꯒꯦꯀꯣ ꯃꯊꯨꯝꯁꯦ ꯍꯥꯞꯄꯒ ꯁꯦ ꯂꯣꯝꯕ ꯍꯥꯞꯄꯅꯦ ꯉꯔꯥꯡ ꯆꯩꯔꯥꯎꯕꯒꯤ ꯊꯥꯕꯜ ꯈꯨꯌꯥꯝꯗꯣ ꯑꯩꯈꯣꯏꯅ ꯂꯣꯝꯕꯁꯦ ꯈꯔ ꯌꯥꯝ ꯍꯥꯞꯄꯅꯦ ꯂꯣꯝꯕꯁꯦ ꯆꯥꯅꯤꯡꯉꯤ ꯃꯤꯗꯤ ꯆꯥꯛ ꯑꯃꯗ ꯆꯥꯔꯝꯒꯗꯕ ꯑꯩꯒꯤ ꯑꯣꯏꯅꯗꯤ ꯄꯥꯝꯃꯦꯕ ꯂꯣꯝꯕ ꯁꯨꯃꯥꯏꯅ ꯍꯥꯞꯄ ꯆꯥꯕ ꯃꯈꯣꯡ
yen kangshoi se khamen asimusu thai, alu su thai. Sina berenjuga aluga khajinga ngauba. Hawe kangshoi ya. Ngari marune chile. 이런거밖에 안 돼.
ꯑꯃꯁꯨ ꯌꯥꯎꯔꯝꯃꯦ ꯆꯥꯕꯁꯨ ꯂꯣꯏꯔꯦ ꯁ꯭ꯀꯤꯟ ꯑꯃ ꯃꯍꯤ ꯉꯥꯛꯇ ꯂꯩꯔꯝꯃꯦ ꯆꯥꯕꯁꯨ ꯂꯣꯏꯔꯕꯅꯤꯅ ꯚꯤꯗꯤꯑꯣꯁꯦ ꯃꯇꯥꯡ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ ꯕꯥꯏ ꯕꯥꯏ